ꯐ꯭ꯔꯦꯟꯁ ꯃꯌꯥꯝ, ꯑꯩꯈꯣꯏꯒꯤ ꯃꯤꯗꯜ ꯏꯁꯇ ꯑꯩꯈꯣꯏꯒꯤ ꯏꯔꯥꯟꯒ USAꯒꯁꯦ ꯂꯥꯟꯁꯦ ꯐꯅꯌꯥꯝ ꯀꯟꯅ ꯇꯧꯔꯦꯀꯣ꯫ ꯍꯟꯗꯛꯀꯤ ꯅꯧꯅ, ꯍꯥꯏꯗꯤ ꯃꯃꯥꯡꯗ ꯑꯃꯨꯛ ꯇꯧꯔꯦ, ꯁꯤꯁꯐꯥꯌꯔ ꯑꯃꯨꯛ ꯂꯥꯛꯑꯦ꯫ ꯑꯗꯨ ꯁꯤꯁꯐꯥꯌꯔꯁꯦ USAꯅ ꯑꯃꯨꯛ ꯊꯨꯒꯥꯏꯔꯀꯥꯟꯗ ꯑꯃꯨꯛꯀ ꯍꯟꯗꯛꯁꯤ ꯂꯥꯟꯁꯦ ꯑꯃꯨꯛ ꯍꯧꯈꯤꯕꯅꯦꯕ꯫ ꯑꯗꯨꯒ ꯑꯁꯣꯛ ꯑꯄꯟ ꯐꯅꯌꯥꯝ ꯌꯥꯎꯅꯈ꯭ꯔꯦ꯫ ꯑꯗꯒꯤ ꯉꯁꯥꯏꯒꯤ USAꯅꯁꯨ ꯏꯔꯥꯟꯗ ꯑꯦꯇꯦꯛ ꯇꯧꯔꯦ, ꯑꯗꯒꯤ ꯏꯔꯥꯟꯅꯁꯨ ꯑꯃꯨꯛꯀ ꯃꯤꯗꯜ ꯏꯁꯇ ꯂꯩꯕ ꯑꯔꯕ ꯀꯟꯇ꯭ꯔꯤꯁꯤꯡꯗ ꯑꯗꯨꯃꯥꯏꯅ ꯔꯤꯇꯥꯂꯤꯌꯦꯁꯟ ꯇꯧꯔꯒ ꯑꯁꯣꯛ ꯑꯄꯟ ꯃꯌꯥꯝ ꯌꯥꯎꯔ ꯃꯇꯨꯡꯗ, ꯍꯧꯖꯤꯛ ꯈ꯭ꯋꯥꯏꯗꯒꯤ ꯅꯨꯡꯉꯥꯏꯕ ꯍꯥꯏꯇꯥꯔꯦꯀꯣ, ꯃꯌꯥꯝꯒꯤ ꯑꯣꯏꯅꯁꯨ, ꯑꯗꯒꯤ ꯁ꯭ꯇ꯭ꯔꯦꯠ ꯑꯣꯐ ꯍꯣꯔꯃꯨꯖ ꯊꯤꯡꯉꯨ ꯈꯣꯠꯂꯨ ꯃꯌꯥꯝꯗꯣ, ꯑꯗꯨꯒꯤ ꯈ꯭ꯋꯥꯏꯗꯒꯤ ꯅꯨꯡꯉꯥꯏꯕ ꯑꯣꯏꯅ ꯍꯧꯖꯤꯛꯁꯦ USAꯒ ꯏꯔꯥꯟꯒꯤꯁꯦ ꯃꯣꯏꯁꯦ ꯗꯤꯜ ꯑꯃ ꯁꯥꯏꯟ ꯇꯧꯅꯈ꯭ꯔꯦꯕꯀꯣ꯫ ꯗꯤꯜ ꯁꯥꯏꯟ ꯇꯧꯈ꯭ꯔꯦ, ꯑꯦꯕ꯭ꯔꯤꯊꯤꯡ ꯀꯝꯄ꯭ꯂꯤꯠ ꯑꯣꯏꯈ꯭ꯔꯦ꯫ ꯑꯗꯨꯒ ꯍꯥꯏꯔꯤꯕ ꯗꯤꯜꯁꯤꯗ ꯌꯥꯎꯔꯤꯁꯤ ꯉꯁꯥꯏꯒꯤ USAꯒ ꯏꯔꯥꯟꯒ ꯇꯧꯔꯤꯕ ꯂꯥꯟꯁꯦ, ꯁꯤꯁꯦ ꯂꯥꯟꯁꯦ ꯂꯦꯞꯄ, ꯑꯗꯨꯒ ꯃꯁꯤ ꯃꯈꯣꯏꯅꯤ ꯈꯛ ꯂꯦꯞꯄ ꯅꯠꯇꯅ ꯉꯁꯥꯏꯒꯤ ꯏꯖꯔꯦꯜꯅꯁꯨ ꯀꯩꯅꯣꯗ, ꯂꯦꯕꯥꯅꯟꯗ ꯑꯗꯒꯤ ꯒꯖꯥꯗ ꯑꯗꯒꯤ ꯍꯧꯖꯤꯛ ꯌꯥꯝ ꯀꯟꯅ ꯁ꯭ꯇ꯭ꯔꯥꯏꯛ ꯇꯧꯔꯤꯗꯅ, ꯕꯣꯝꯕꯤꯡ ꯇꯧꯗꯅ ꯈꯣꯠꯇꯅ ꯇꯧꯔꯤ ꯃꯌꯥꯝꯗꯣ, ꯑꯗꯨꯒꯤ ꯄꯣꯠꯇꯨꯁꯨ ꯂꯦꯕꯥꯅꯟꯒꯤ ꯁꯥꯏꯠꯇꯨ ꯁꯤꯁꯐꯥꯌꯔꯁꯤ ꯀꯝꯄ꯭ꯂꯤꯠ ꯑꯣꯏꯕ ꯍꯥꯏꯅ ꯑꯗꯨꯃꯥꯏꯅ ꯗꯤꯜꯁꯤꯗ ꯁꯥꯏꯟ ꯇꯧꯅꯈ꯭ꯔꯦꯀꯣ꯫ ꯑꯗꯨꯒꯤ ꯃꯇꯨꯡ ꯏꯟꯅ ꯍꯧꯖꯤꯛ ꯐꯥꯎꯗꯤ ꯀꯥꯞꯅꯕ ꯂꯦꯞꯄꯦ꯫ ꯑꯗꯨꯒ ꯏꯔꯥꯟꯒꯤ ꯁꯥꯏꯠꯇꯒꯤꯁꯨ ꯍꯧꯖꯤꯛ ꯐꯣꯡꯗꯣꯔꯛꯏꯁꯤꯅ ꯗꯤꯜꯁꯤ ꯁꯥꯏꯟ ꯇꯧꯅꯕꯒꯤ ꯃꯇꯨꯡ ꯏꯟꯅ ꯃꯣꯏꯅ ꯉꯁꯥꯏꯒꯤ ꯑꯩꯈꯣꯏꯒꯤ ꯁ꯭ꯇ꯭ꯔꯦꯠ ꯑꯣꯐ ꯍꯣꯔꯃꯨꯖꯇ ꯊꯤꯡꯉꯝꯕ ꯖꯍꯥꯖ ꯀꯩꯀꯥ ꯆꯠꯄ ꯃꯌꯥꯝ ꯊꯤꯡꯉꯝꯕꯗꯣ ꯑꯗꯨꯃ ꯆꯠꯍꯜꯂꯅꯤ, ꯑꯗꯨ ꯍꯥꯡꯗꯣꯛꯑꯅꯤ ꯍꯥꯏꯕ ꯄꯣꯠꯁꯨ ꯑꯃ ꯌꯥꯎꯔꯦ꯫ ꯑꯗꯨꯒ ꯀꯩꯅꯣꯒꯤ ꯑꯩꯈꯣꯏꯒꯤ ꯁ꯭ꯇ꯭ꯔꯦꯠ ꯑꯣꯐ ꯍꯣꯔꯃꯨꯖꯁꯤ ꯏꯔꯥꯟꯅ ꯈꯛ ꯊꯤꯡꯕ ꯅꯠꯇꯦꯕ, USAꯅꯁꯨ ꯊꯤꯡꯕꯅꯦꯕ꯫ ꯑꯗꯨ USAꯅ ꯊꯤꯡꯕꯗꯣ ꯑꯗꯨꯁꯨ USAꯅꯁꯨ ꯂꯧꯊꯣꯛꯑꯅꯤ ꯍꯥꯏꯕ ꯄꯣꯠꯇꯨꯁꯨ ꯌꯥꯎꯔꯦ꯫ ꯑꯗꯨꯒ ꯊꯥꯎꯒꯤ ꯃꯃꯜꯁꯤ ꯅꯍꯥꯟꯋꯥꯏ ꯊꯤꯡꯉ ꯃꯇꯨꯡꯗ ꯃꯃꯜꯁꯤ ꯐꯖꯅ ꯍꯦꯟꯒꯠꯂꯝꯕꯅꯦꯕ, ꯑꯗꯨꯕꯨ ꯍꯧꯖꯤꯛ ꯄꯦꯇ꯭ꯔꯣꯂꯤꯌꯝ ꯄ꯭ꯔꯗꯛꯁꯦ ꯑꯃꯨꯛꯀ ꯃꯃꯜꯁꯦ ꯈꯔ ꯍꯥꯏꯊꯔꯦꯅ ꯑꯗꯨꯃꯥꯏꯅ ꯄꯥꯎꯁꯤꯡꯗꯤ ꯌꯥꯎꯔꯦꯀꯣ꯫ ꯁꯤꯃ ꯑꯗꯨꯝ ꯃꯌꯥꯝꯒꯤ ꯑꯣꯏꯅ ꯑꯩꯈꯣꯏ ꯏꯟꯗꯤꯌꯥ ꯃꯆꯥ ꯑꯃ ꯑꯣꯏꯅꯁꯨ ꯌꯥꯝꯅ ꯑꯗꯨꯝ ꯅꯨꯡꯉꯥꯏꯕ ꯄꯥꯎꯅꯤ, ꯊꯥꯎꯒꯤ ꯃꯃꯜ ꯋꯥꯡꯈꯠꯂꯝꯕꯗꯤ ꯑꯃꯨꯛ ꯅꯦꯝꯃꯛꯄꯁꯦ꯫ ꯑꯗꯣ ꯍꯣꯏ, ꯏꯟꯗꯤꯌꯥꯒꯤ ꯑꯣꯏꯅꯗꯤ ꯅꯦꯝꯕ ꯅꯦꯝꯗꯕꯒꯤ ꯇꯣꯉꯥꯟ ꯅꯠꯇꯕ, ꯑꯩꯈꯣꯏꯒꯤ ꯋꯥꯔꯜꯒꯤ ꯑꯣꯏꯅ ꯂꯩꯔꯤꯕ ꯊꯥꯎꯒꯤ ꯃꯃꯜꯁꯦ ꯑꯗꯨꯒꯤ ꯄꯣꯠꯇꯨ ꯅꯦꯝꯃꯦꯕ ꯍꯧꯖꯤꯛꯀꯤ ꯑꯣꯏꯅꯗꯤ, ꯄꯦꯇ꯭ꯔꯣꯂꯤꯌꯝ ꯄ꯭ꯔꯗꯛ ꯋꯥꯡꯈꯠꯂꯝꯕꯗꯣ꯫ ꯑꯗꯨꯒ ꯀꯩꯅꯣꯒꯤ ꯍꯧꯖꯤꯛ ꯂꯩꯔꯤꯁꯦ, ꯗꯤꯜꯁꯤ ꯁꯥꯏꯟ ꯇꯧꯅꯕꯒꯤ ꯃꯇꯥꯡꯁꯦ ꯑꯩꯈꯣꯏꯅ ꯍꯧꯖꯤꯛ ꯈꯪꯕ ꯌꯥꯕꯁꯦ, ꯇꯁꯦꯡꯕꯒꯤꯗꯤ ꯁꯤꯒꯤ ꯗꯤꯜ ꯁꯥꯏꯟ ꯇꯧꯕꯁꯤ USAꯅ ꯌꯥꯝ ꯀꯟꯅ ꯍꯣꯠꯅꯕꯅꯦꯕ ꯇꯧꯅꯕ ꯍꯥꯏꯅ꯫ ꯑꯗꯣ ꯃꯔꯛꯁꯤꯗ ꯌꯦꯠꯈꯤꯕꯁꯤ ꯏꯖꯔꯦꯜꯅ ꯌꯦꯠꯈꯤꯑꯕꯀꯣ꯫ ꯏꯖꯔꯦꯜꯗꯤ ꯗꯤꯜ ꯁꯥꯏꯟ ꯇꯧꯕꯁꯤ ꯄꯥꯝꯗꯦ, ꯃꯣꯏꯗꯤ ꯋꯥꯔꯁꯤ ꯀꯟꯇꯤꯅ꯭ꯌꯨ ꯑꯗꯨꯝ ꯆꯠꯊꯕ ꯄꯥꯝꯃꯦꯕ꯫ ꯀꯩꯅꯣ ꯍꯥꯏꯀꯥꯟꯗ, ꯑꯩ ꯍꯥꯟꯅꯁꯨ ꯃꯃꯥꯡꯒꯤ ꯚꯤꯗꯤꯑꯣꯗ ꯍꯥꯏꯗꯅ, ꯋꯥꯔꯁꯤ ꯂꯦꯞꯄ ꯃꯇꯝꯗ ꯅꯦꯇꯥꯟꯌꯥꯍꯨꯒꯤ ꯑꯩꯈꯣꯏꯒꯤ ꯃꯥꯒꯤ ꯑꯩꯈꯣꯏꯒꯤ ꯇ꯭ꯔꯥꯌꯦꯜ, ꯀꯔꯞꯁꯟꯒꯤ ꯇ꯭ꯔꯥꯌꯦꯜ ꯀꯦꯁ ꯑꯃ ꯂꯩꯕꯗꯣ, ꯑꯗꯨꯒꯤ ꯀꯣꯔꯠꯇ ꯍꯤꯌꯥꯔꯤꯡ ꯑꯃꯨꯛ ꯃꯥꯒꯤ ꯆꯠꯊꯕ ꯍꯧꯔꯛꯑꯅꯦꯕ꯫ ꯑꯗꯨ ꯁꯤꯒꯤ ꯃꯌꯥꯝꯁꯤꯗꯒꯤ ꯅꯦꯇꯥꯟꯌꯥꯍꯨꯒꯤ ꯁꯥꯏꯠꯇꯒꯤꯗꯤ ꯏꯖꯔꯦꯜꯗꯒꯤꯗꯤ ꯁꯨꯡꯄꯥꯝ ꯄꯥꯝꯗꯦꯕ꯫ ꯑꯗꯨꯕꯨ USAꯅ, ꯍꯥꯏꯗꯤ USAꯅ ꯎꯄꯥꯏ ꯌꯥꯔꯣꯏ, ꯀꯩꯒꯨꯝꯕ ꯇꯧꯗ꯭ꯔꯒꯗꯤ ꯌꯥꯔꯣꯏ ꯍꯥꯏꯔꯒꯗꯤ ꯏꯖꯔꯦꯜ ꯀꯩꯁꯨ ꯉꯝꯗꯦꯕ꯫ ꯃꯔꯝꯗꯤ ꯀꯩꯅꯣ ꯍꯥꯏꯀꯥꯟꯗ, ꯏꯖꯔꯦꯜ ꯑꯁꯤ ꯇꯁꯦꯡꯕꯒꯤꯗꯤ USA ꯌꯥꯎꯗꯅ, USAꯒꯤ ꯑꯦꯄ꯭ꯔꯨꯚꯦꯜ ꯌꯥꯎꯗꯅ ꯊꯕꯛ ꯑꯝꯇ ꯇꯧꯕ ꯉꯝꯗꯦꯕ ꯃꯥꯗꯤ꯫ ꯃꯥꯅ ꯅꯍꯥꯟꯗꯩ ꯇꯧꯔꯤ ꯈꯣꯠꯂꯤ ꯃꯌꯥꯝꯁꯤ USAꯒꯤ ꯂꯣꯏꯅ ꯃꯥꯅ ꯕꯦꯀꯤꯡ ꯂꯩꯕꯒꯤ ꯏꯖꯔꯦꯜꯅ ꯇꯧꯕ ꯉꯥꯛꯇꯅꯦꯕ꯫ ꯑꯗꯒꯤ ꯇꯥꯟꯖꯥꯁꯤꯗ ꯍꯧꯖꯤꯛ ꯑꯃꯨꯛ ꯋꯥꯏꯠ ꯍꯥꯎꯁꯇꯒꯤ, ꯃꯣꯏꯒꯤ ꯋꯥꯏꯠ ꯍꯥꯎꯁꯀꯤ ꯃꯦꯝꯕꯔꯁꯤꯡꯅ ꯍꯧꯖꯤꯛ ꯍꯥꯏꯔꯤꯁꯦ, ꯑꯩꯈꯣꯏꯅ ꯇꯧꯔꯤꯕ ꯍꯟꯗꯛꯀꯤ ꯗꯤꯜꯁꯤ ꯌꯥꯝꯅ ꯋꯥꯅ ꯍꯣꯠꯅꯔꯀꯥꯟꯗ ꯑꯗꯨꯃꯥꯏꯅ ꯂꯥꯛꯄꯅꯦ꯫ ꯑꯗꯨꯅ ꯃꯁꯤꯒꯤ ꯗꯤꯜꯁꯤ ꯌꯥꯝ ꯀꯨꯏꯅ ꯆꯠꯅꯕ ꯍꯣꯠꯅꯁꯤ꯫ ꯑꯗꯨ ꯌꯥꯝ ꯀꯨꯏꯅ ꯂꯣꯡ ꯂꯥꯁꯇꯤꯡ ꯑꯣꯏꯅꯕꯒꯤꯗꯃꯛꯇ ꯑꯩꯈꯣꯏꯒꯤ ꯏꯖꯔꯦꯜꯗ ꯑꯃꯦꯔꯤꯀꯥꯅ ꯃꯇꯦꯡ ꯄꯥꯡꯂꯝꯕ ꯃꯌꯥꯝꯗꯣ, ꯑꯩꯈꯣꯏ ꯏꯟꯇꯦꯂꯤꯖꯦꯟꯁ ꯃꯇꯦꯡ ꯄꯥꯡꯉꯤ, ꯈꯨꯠꯁꯨ ꯈꯨꯠꯂꯥꯏꯗꯤ ꯀꯩꯗꯤ ꯃꯇꯦꯡ ꯄꯥꯡꯉꯤ ꯃꯌꯥꯝꯁꯦ, ꯁꯤꯒꯤ ꯃꯇꯦꯡ ꯄꯥꯡꯕꯁꯦ ꯑꯩꯈꯣꯏ ꯈꯔ ꯍꯟꯊꯁꯦ꯫ ꯅꯠꯇ꯭ꯔꯒꯗꯤ ꯑꯩꯈꯣꯏꯅ ꯄꯨꯔꯥ ꯐꯨꯜ ꯁꯞꯄꯣꯔꯠ ꯏꯖꯔꯦꯜꯁꯤ ꯇꯧꯔꯒꯗꯤ ꯃꯤꯗꯜ ꯏꯁꯇ ꯋꯥꯔꯁꯦ ꯁꯨꯡꯂꯦꯞ ꯂꯦꯞꯄꯣꯏ꯫ ꯑꯗꯨꯅ ꯑꯩꯈꯣꯏꯒꯤ ꯑꯃꯦꯔꯤꯀꯥꯒꯤ ꯏꯟꯇꯔꯦꯁꯁꯨ ꯁꯣꯛꯑꯦ, ꯑꯗꯨꯒ ꯃꯤꯗꯜ ꯏꯁꯇ ꯃꯥꯒꯤ ꯑꯦꯂꯥꯏꯠ ꯃꯌꯥꯝ ꯂꯩꯗꯅ USAꯒꯤ, ꯑꯗꯨꯁꯨ ꯄ꯭ꯔꯣꯕ꯭ꯂꯦꯝ ꯂꯥꯛꯀꯅꯤ꯫ ꯑꯗꯨꯅ ꯏꯖꯔꯦꯜꯁꯦ ꯑꯩꯈꯣꯏ ꯈꯔ ꯂꯥꯞꯊꯣꯛꯄ ꯇꯝꯁꯦꯅ ꯑꯗꯨꯃꯥꯏꯅ ꯋꯥꯏꯠ ꯍꯥꯎꯁꯀꯤ ꯃꯦꯝꯕꯔꯁꯤꯡꯅꯁꯨ ꯐꯣꯡꯗꯣꯛꯄꯒꯤ ꯄꯥꯎꯗꯣ ꯍꯧꯖꯤꯛ ꯗꯤꯐ꯭ꯔꯦꯟ ꯅ꯭ꯌꯨꯁ ꯆꯦꯅꯦꯜꯁꯤꯡꯗ ꯑꯗꯨꯃꯥꯏꯅ ꯌꯥꯎꯔꯦꯀꯣ ꯍꯧꯖꯤꯛꯀꯤ ꯑꯣꯏꯅ꯫ ꯑꯗꯨꯅ ꯑꯗꯨꯝ ꯃꯌꯥꯝꯒꯤ ꯅꯨꯡꯉꯥꯏꯕ ꯄꯥꯎꯅꯦ꯫ ꯑꯗꯨꯒ ꯁꯤꯒꯤ ꯇꯥꯟꯖꯥꯁꯤꯗ ꯍꯟꯗꯛꯀꯤ ꯑꯣꯏꯅꯗꯤ ꯗꯤꯜꯁꯦ ꯀꯃꯥꯏꯅ ꯇꯧꯈꯤꯒꯦ ꯀꯥꯟꯗ, ꯀꯩꯅꯣꯗꯒꯤ ꯑꯩꯈꯣꯏꯒꯤ ꯏꯔꯥꯟꯒꯤ ꯁꯥꯏꯠꯇꯒꯤ ꯌꯥꯝꯅ ꯑꯀꯟ ꯑꯀꯟꯕ ꯃꯥꯒꯤ ꯄꯣꯏꯟ ꯈꯔ ꯊꯝꯃꯦ ꯍꯥꯏꯌꯦꯕ꯫ ꯑꯗꯨ ꯄꯣꯏꯟꯁꯤꯡꯗꯣ ꯃꯌꯥꯝꯗꯣ ꯎꯠꯂꯛꯇꯦꯀꯣ꯫ ꯎꯠꯂꯛꯇꯕꯁꯦ USAꯅ ꯂꯣꯏꯅ ꯌꯥꯈꯤꯕꯅꯦꯕ꯫ ꯑꯗꯣ ꯀꯌꯥꯃꯨꯛ ꯌꯥꯝꯅ USAꯅ ꯂꯥꯟꯁꯦ ꯂꯣꯏꯁꯤꯟꯕꯁꯦ ꯄꯥꯝꯒꯦ ꯍꯥꯏꯔꯀꯥꯟꯗ, ꯂꯥꯟꯁꯤ ꯂꯣꯏꯁꯤꯟꯅꯕꯒꯤꯗꯃꯛꯇ ꯑꯍꯥꯟꯕꯗ ꯏꯔꯥꯟꯅ ꯌꯥꯔꯝꯗꯦ꯫ ꯃꯈꯣꯏꯅ ꯂꯥꯟꯁꯤ ꯂꯣꯏꯕꯒꯤ ꯄꯣꯠꯁꯤ ꯌꯥꯔꯝꯗꯕꯗꯣ, ꯂꯥꯟꯁꯤ ꯇꯧꯅꯕꯒꯤꯗꯃꯛꯇ ꯍꯥꯟꯅ ꯉꯁꯥꯏꯒꯤ ꯏꯔꯥꯟꯒꯤ ꯃꯣꯏꯒꯤ ꯐꯣꯔꯦꯟꯗ ꯍꯥꯏꯇꯥꯔꯦ, ꯐꯣꯔꯦꯟ ꯀꯟꯇ꯭ꯔꯤꯁꯤꯡꯗ ꯃꯥꯒꯤ ꯄꯩꯁꯥ ꯈꯔ, ꯐꯣꯔꯦꯟꯒꯤ ꯕꯦꯡꯁꯤꯡꯗ ꯄꯩꯁꯥ in terms of billion dollarꯗꯅꯤꯀꯣ, ꯑꯗꯨꯒꯤꯁꯤꯡꯗꯣ ꯃꯈꯣꯏ ꯐꯥꯖꯤꯜꯂꯒ ꯊꯝꯈꯤꯕ, ꯐ꯭ꯔꯣꯖ ꯇꯧꯔ ꯊꯝꯈꯤꯕ ꯍꯥꯏꯇꯥꯔꯦ꯫ ꯑꯗꯨ ꯐ꯭ꯔꯤꯖ ꯇꯧꯔ ꯊꯝꯈꯤꯕ ꯄꯣꯠꯇꯣ ꯍꯟꯗꯛ USAꯅ ꯊꯥꯗꯣꯛꯄꯗꯤ ꯌꯥꯈ꯭ꯔꯦꯕ, ꯔꯤꯂꯤꯁ ꯇꯧꯔꯒ ꯀꯩꯅꯣꯗ, ꯏꯔꯥꯟꯗ ꯄꯤꯕꯒꯤ ꯄꯣꯠꯇꯨꯃꯁꯨ ꯌꯥꯔꯦ꯫ ꯑꯗꯨꯒ ꯃꯌꯥꯝꯅ ꯑꯩꯈꯣꯏꯅ ꯁꯤꯗ ꯅꯩꯅꯕ ꯌꯥꯕꯁꯤ, ꯍꯟꯗꯛꯀꯤ ꯀꯩꯅꯣꯗ ꯌꯥꯝ ꯅꯧꯅ, ꯈ꯭ꯋꯥꯏꯗꯒꯤ ꯅꯧꯕ ꯑꯣꯏꯅ ꯑꯦꯇꯦꯛ ꯇꯧꯈꯤꯕꯁꯦ, ꯁꯤꯗ ꯉꯁꯥꯏꯒꯤ ꯏꯔꯥꯟꯅ ꯑꯔꯕ ꯀꯟꯇ꯭ꯔꯤꯁꯤꯡꯗ ꯔꯤꯇꯥꯂꯤꯌꯦꯠ ꯇꯧꯕꯁꯦ, ꯁꯤꯗ UAEꯁꯦ, ꯗꯨꯕꯥꯏꯁꯤ ꯌꯥꯎꯈꯤꯗꯦꯕ꯫ ꯗꯨꯕꯥꯏꯗ ꯔꯤꯇꯥꯂꯤꯌꯦꯠ ꯇꯧꯈꯤꯗꯦꯕ꯫ ꯕꯍꯔꯦꯟ ꯇꯧꯋꯦ, ꯀꯨꯋꯦꯠ, ꯑꯗꯒꯤ ꯀꯇꯔꯗ ꯇꯧꯋꯦꯕꯀꯣ, ꯑꯗꯒꯤ ꯖꯣꯔꯗꯟꯗꯁꯨ ꯇꯧꯋꯦꯕ꯫ ꯑꯗꯨꯕꯨ UAEꯗ ꯌꯥꯎꯈꯤꯗꯦꯕ꯫ ꯃꯃꯥꯡꯗꯗꯤ UAEꯗ ꯇꯧꯋꯤꯗꯅ ꯌꯥꯝꯅ, ꯏꯖꯔꯦꯜꯗ ꯀꯥꯞꯄꯗꯗꯤ UAEꯗ ꯀꯥꯞꯁꯤꯟꯕꯅ ꯍꯦꯜꯂꯦ ꯍꯥꯏꯔꯤꯅꯦꯕ ꯃꯃꯥꯡꯒꯤꯗꯣ꯫ ꯑꯗꯣ ꯍꯟꯗꯛꯀꯤꯗꯤ ꯁꯨꯡꯇꯧ ꯇꯧꯈꯤꯗꯦꯕ꯫ ꯀꯩꯒꯤꯅꯣ ꯍꯥꯏꯔꯀꯥꯟꯗ ꯁꯤꯒꯤ ꯍꯟꯗꯛꯀꯤ ꯃꯇꯥꯡꯁꯤꯗꯗꯤ UAEꯁꯦ, ꯁꯤꯒꯤꯁꯦ ꯄꯨꯔꯥ ꯀꯩ ꯍꯥꯏꯅꯤ, ꯑꯃꯦꯔꯤꯀꯥꯗ ꯃꯣꯏꯒꯤ ꯏꯌꯥꯔꯕꯦꯁ ꯄꯤꯕ ꯈꯣꯠꯄꯒꯤ ꯑꯗꯨꯒꯤ ꯄꯣꯠꯇꯨꯃ ꯄꯨꯔꯥ ꯂꯦꯞꯈ꯭ꯔꯦ ꯍꯥꯏꯌꯦꯕ꯫ ꯑꯗꯨ ꯂꯦꯞꯄ ꯃꯇꯨꯡꯗ ꯃꯈꯣꯏꯅ ꯇꯣꯉꯥꯟꯕ ꯐꯟꯗꯤꯡ ꯈꯔꯁꯨ ꯑꯗꯨꯃꯥꯏꯅ ꯏꯔꯥꯟꯗ ꯄꯤ ꯍꯥꯏꯌꯦꯕ, ꯑꯦꯇꯦꯛ ꯇꯧꯔꯛꯇꯅꯕꯒꯤꯗꯃꯛꯇ꯫ ꯑꯗꯣ ꯀꯩꯅꯣꯅꯗꯤ, ꯑꯃꯦꯔꯤꯀꯥꯅꯗꯤ ꯌꯥꯗꯦꯀꯣ꯫ ꯌꯥꯗ꯭ꯔꯒꯁꯨ ꯅ꯭ꯌꯨꯁ ꯆꯦꯅꯦꯜ ꯀꯌꯥ ꯑꯃꯅ ꯍꯧꯖꯤꯛ ꯍꯥꯏꯌꯦꯕ, USAꯅ ꯏꯔꯥꯟꯗ ꯑꯩꯈꯣꯏ ꯗꯨꯕꯥꯏꯗ ꯑꯦꯇꯦꯛ ꯇꯧꯗꯅꯕꯒꯤꯗꯃꯛꯇ ꯑꯗꯨꯃꯥꯏꯅ ꯄꯤꯌꯦꯅ꯫ ꯑꯗꯨꯅ ꯏꯔꯥꯟꯅꯁꯨ ꯍꯧꯖꯤꯛ ꯐꯣꯡꯗꯣꯛꯏꯁꯦ, ꯑꯩꯈꯣꯏ ꯃꯤꯗꯜ ꯏꯁꯇ ꯀꯩꯒꯨꯝꯕ ꯂꯣꯡ ꯂꯥꯁꯇꯤꯡ ꯑꯣꯏꯕ ꯂꯩꯔꯤꯕ ꯀꯟꯇ꯭ꯔꯤ ꯃꯌꯥꯝꯁꯦ, ꯃꯁꯤꯒꯤꯁꯦ ꯑꯩꯈꯣꯏ ꯂꯣꯡ ꯂꯥꯁꯇꯤꯡ ꯑꯣꯏꯍꯟꯁꯦ ꯍꯥꯏ ꯇꯥꯔꯗꯤ, UAEꯅ ꯇꯧꯔꯤ ꯃꯣꯗꯦꯜꯁꯦ, ꯍꯥꯏꯕꯗꯤ UAEꯅ ꯍꯟꯗꯛꯀꯤ ꯂꯦꯇꯦꯁꯁꯤꯗꯗꯤ ꯃꯥꯅ ꯏꯌꯥꯔꯕꯦꯁ ꯄꯤꯈꯤꯗꯕ, ꯑꯗꯒꯤ ꯃꯥꯒꯤ ꯁꯔꯚꯤꯁ ꯑꯝꯇ ꯁꯞꯄꯣꯔꯠ ꯇꯧꯈꯤꯗꯦꯕ USAꯗ꯫ ꯁꯨꯃꯥꯏꯅ ꯇꯧꯔꯒꯗꯤ, ꯑꯩꯈꯣꯏꯅ ꯁꯞꯄꯣꯔꯠ ꯇꯧꯗ꯭ꯔꯒꯗꯤ ꯍꯥꯏꯇꯥꯔꯦ, ꯂꯩꯔꯤꯕ ꯑꯇꯣꯞꯄ ꯑꯔꯕ ꯀꯟꯇ꯭ꯔꯤꯁꯤꯡꯅ ꯁꯞꯄꯣꯔꯠ ꯇꯧꯗ꯭ꯔꯒꯗꯤ ꯑꯩꯈꯣꯏ ꯁꯥꯟꯇꯤ ꯑꯣꯏꯅ ꯑꯗꯨꯝ ꯂꯩꯕ ꯌꯥꯅꯤ ꯍꯥꯏꯕ ꯄꯣꯠꯇꯨꯅꯦꯕ ꯏꯔꯥꯟ ꯍꯥꯏꯔꯤꯁꯦ꯫ ꯁꯨꯝ ꯆꯨꯝꯃꯤꯗꯅ, ꯍꯥꯏꯕꯗꯤ ꯑꯩꯒꯤ ꯌꯨꯝꯊꯪꯅꯕꯗꯨꯗ ꯃꯇꯦꯡ ꯇꯧꯔꯀꯥꯟꯗ ꯁꯨꯝ ꯑꯦꯇꯦꯛ ꯇꯧꯍꯜꯂꯒꯗꯤ ꯌꯨꯝꯊꯪꯅꯕꯗꯨꯗ ꯑꯩꯅ ꯑꯦꯇꯦꯛ ꯇꯧꯕꯁꯤ ꯑꯗꯨꯝ ꯍꯧꯅ ꯁꯥꯅꯦꯕꯀꯣ꯫ ꯑꯗꯨꯅ ꯄꯔꯥ ꯐꯖꯅ ꯇꯝꯈ꯭ꯔꯦ ꯍꯟꯗꯛꯀꯤ ꯃꯇꯥꯡꯁꯤꯗ USAꯒ ꯏꯖꯔꯦꯜꯒꯁꯦ꯫ ꯑꯗꯨꯒ ꯏꯔꯥꯟꯒꯤꯁꯨ ꯃꯣꯏ ꯐꯅꯌꯥꯝꯅ ꯃꯣꯏꯒꯤ ꯏꯟꯐ꯭ꯔꯥꯁ꯭ꯇ꯭ꯔꯛꯆꯔ ꯑꯗꯨꯝ ꯗꯤꯁꯇ꯭ꯔꯣꯏ ꯇꯧꯕ ꯌꯥꯎꯋꯦ, ꯑꯗꯒꯤ ꯃꯔꯨꯑꯣꯏꯕ ꯃꯤ ꯀꯌꯥꯁꯨ ꯁꯤꯈ꯭ꯔꯦꯀꯣ꯫ ꯁꯤꯈ꯭ꯔꯒꯁꯨ ꯃꯣꯏꯒꯤ ꯁꯔꯀꯥꯔ ꯏꯟꯊꯨꯕ ꯉꯝꯈꯤꯗ꯭ꯔꯦ꯫ ꯑꯗꯒꯤ ꯃꯈꯣꯏꯒꯤ ꯍꯥꯟꯅ, ꯍꯦꯟꯅ ꯂꯥꯏꯕꯛ ꯐꯕ ꯑꯃꯅ, ꯍꯥꯟꯅ ꯃꯈꯣꯏꯒꯤ ꯐ꯭ꯔꯤꯖ ꯇꯧꯔ ꯊꯝꯈꯤꯕ ꯐꯣꯔꯦꯟꯗ ꯂꯩꯈꯤꯕ ꯄꯩꯁꯥ ꯃꯌꯥꯝꯗꯨꯁꯨ ꯍꯟꯗꯛ ꯔꯤꯂꯤꯁ ꯇꯧꯕꯤꯈ꯭ꯔꯦꯕꯀꯣ, ꯍꯟꯗꯛꯀꯤ ꯗꯤꯜꯁꯤꯅ ꯃꯔꯝ ꯑꯣꯏꯔꯒ꯫ ꯅꯥꯀꯜ ꯑꯃꯔꯣꯝꯗ ꯑꯗꯨꯝ ꯃꯥꯏ ꯄꯥꯛꯄꯅꯤ ꯏꯔꯥꯟꯒꯤꯗꯤ, ꯅꯥꯀꯜ ꯑꯃꯔꯣꯝꯗ ꯃꯈꯣꯏꯒꯤ ꯂꯤꯗꯔ ꯈꯔ ꯁꯤꯈꯤꯕ, ꯑꯗꯨꯒꯤꯁꯨ ꯅꯨꯡꯉꯥꯏꯇꯕ ꯑꯗꯨꯒꯨꯝꯕꯁꯨ ꯂꯩꯔꯦꯀꯣ꯫ ꯑꯗꯨ ꯏꯔꯥꯟꯒꯤ ꯄꯕ꯭ꯂꯤꯛꯁꯤꯡꯅꯒ ꯍꯥꯏꯔꯤꯁꯤꯗꯤ ꯗꯤꯜ ꯁꯥꯏꯟ ꯁꯨꯡꯇꯧ ꯇꯧꯕ ꯌꯥꯔꯣꯏ, ꯃꯔꯝꯗꯤ ꯑꯩꯈꯣꯏꯒꯤ ꯁꯨꯄ꯭ꯔꯤꯝ ꯂꯤꯗꯔꯁꯤ USAꯅ ꯑꯦꯇꯦꯛ ꯇꯧꯔꯒ ꯍꯥꯠꯈꯤꯕꯅꯤꯅ ꯃꯈꯣꯏꯒꯤ ꯗꯤꯜ ꯁꯥꯏꯟ ꯇꯧꯕꯒꯤ ꯃꯊꯧ ꯇꯥꯗꯦ ꯀꯥꯏꯅ ꯏꯔꯥꯟ ꯃꯅꯨꯡꯗ ꯄ꯭ꯔꯖꯥꯁꯤꯡꯅ ꯑꯗꯨꯝ ꯃꯣꯏꯒꯤ ꯄ꯭ꯔꯣꯇꯦꯁ ꯇꯧꯗꯅ ꯈꯣꯠꯇꯅ ꯃꯌꯥꯝ ꯔꯦꯂꯤ ꯆꯠꯄ ꯌꯥꯎꯋꯦꯕ꯫ ꯑꯗꯨꯕꯨ ꯑꯗꯨꯝ ꯏꯔꯥꯟꯅ ꯇꯧꯈ꯭ꯔꯦ꯫ ꯇꯧꯕꯒꯤꯗꯤ USAꯒ ꯑꯗꯒꯤ ꯑꯇꯣꯞꯄ ꯑꯔꯕ ꯀꯟꯇ꯭ꯔꯤꯁ ꯃꯌꯥꯝ, ꯄ꯭ꯔꯤꯊꯤꯕꯤꯗ ꯂꯩꯔꯤꯕ ꯀꯟꯇ꯭ꯔꯤ ꯃꯌꯥꯝꯁꯤꯅ ꯌꯥꯝꯅ ꯄ꯭ꯔꯦꯁꯔ ꯄꯤꯁꯤꯜꯂꯛꯄ ꯏꯔꯥꯟꯗ, ꯍꯥꯏꯗꯤ ꯂꯥꯟꯗꯤ ꯁꯨꯝ ꯇꯧꯔ ꯌꯥꯕ ꯅꯠꯇꯦ, ꯑꯗꯨꯅ ꯂꯣꯏꯁꯤꯟꯕ ꯑꯃ ꯅꯥꯏꯔꯒ ꯁꯥꯟꯇꯤꯗ ꯂꯥꯛꯁꯦꯅ ꯑꯗꯨꯃꯥꯏꯅ ꯇꯧꯔꯒ ꯗꯤꯜꯁꯤ ꯁꯥꯏꯟ ꯇꯧꯈ꯭ꯔꯦ꯫ ꯑꯗꯨꯒ ꯍꯧꯖꯤꯛ ꯂꯩꯔꯤꯕ ꯄ꯭ꯔꯤꯊꯤꯕꯤꯒꯤ ꯀꯟꯇ꯭ꯔꯤ, ꯃꯔꯨꯑꯣꯏꯅ ꯑꯣꯁꯇ꯭ꯔꯦꯂꯤꯌꯥ, ꯀꯅꯥꯗꯥ, ꯑꯁꯣꯝꯅꯁꯨ ꯑꯃꯨꯛꯀ USAꯗ ꯍꯥꯏꯈ꯭ꯔꯦꯕ, ꯍꯥꯏꯗꯤ ꯍꯟꯗꯛꯀꯤ ꯄꯤꯁ ꯗꯤꯜ ꯑꯁꯤꯗꯤ ꯂꯣꯡ ꯂꯥꯁꯇꯤꯡ ꯑꯣꯏꯅꯕ ꯇꯧꯁꯦ, ꯑꯗꯨꯒ ꯏꯔꯥꯟꯅ ꯉꯁꯥꯏ ꯃꯔꯛꯇ ꯊꯨꯒꯥꯏꯅꯕ ꯇꯧꯔꯤꯁꯦ, ꯃꯁꯤꯗꯒꯤ ꯑꯩꯈꯣꯏ ꯉꯥꯛꯊꯣꯛꯅꯕ ꯇꯧꯁꯦꯅ ꯑꯗꯨꯃꯥꯏꯅ ꯑꯇꯣꯞꯄ ꯀꯟꯇ꯭ꯔꯤꯁꯤꯡꯅꯁꯨ ꯑꯗꯨꯝ USAꯗ ꯄ꯭ꯔꯦꯁꯔ ꯄꯤꯔꯛꯈ꯭ꯔꯦꯀꯣ꯫ ꯑꯗꯨꯅ ꯉꯁꯤꯒꯤ ꯑꯣꯏꯕ ꯂꯦꯇꯦꯁꯇ ꯍꯧꯖꯤꯛ ꯁꯤꯒꯤ ꯏꯟꯐꯣꯔꯃꯦꯁꯟꯁꯤꯡꯁꯤ ꯂꯩ꯫ ꯑꯗꯨꯒ ꯅꯦꯛꯁꯀꯤ ꯑꯞꯗꯦꯠ ꯀꯩꯒꯨꯝꯕ ꯍꯦꯛ ꯑꯅꯧ ꯑꯅꯧꯕ ꯂꯥꯛꯑꯒꯁꯨ ꯑꯩ ꯃꯌꯥꯝꯗ ꯑꯗꯨꯝ ꯁꯤꯌꯥꯔ ꯇꯧꯖꯔꯛꯀꯦ꯫